صلى الله على محمد، صلى الله عليه وسلم. بسم الله الرحمن الرحيم. الحمد لله رب العالمين. الحمد لله وكفى، وسلام على عباده الذين اصطفى. أما بعد. أعوذ بالله من الشيطان الرجيم. بسم الله الرحمن الرحيم. لئن شكرتم لأزيدنكم ولئن كفرتم إن عذابي لشديد. صدق الله العظيم. ꯑꯜꯂꯥꯍ ꯇꯥꯂꯥꯅ ꯀꯨꯔꯥꯟ ꯀꯔꯤꯝꯗ ꯋꯥꯐꯝ ꯑꯃ ꯑꯁꯨꯝꯅ ꯍꯥꯏ, "لئن شكرتم لأزيدنكم." ꯑꯩꯅ ꯅꯈꯣꯏꯗ ꯄꯤꯔꯤꯕ ꯅꯤꯌꯥꯃꯠꯁꯤꯡ ꯑꯁꯤꯗ ꯀꯔꯤꯒꯨꯝꯕ ꯅꯈꯣꯏꯅ ꯁꯨꯀ꯭ꯔꯤꯌꯥ ꯑꯗꯥ ꯇꯧꯔꯛꯂꯕ, ꯑꯩꯅ ꯅꯈꯣꯏꯗ ꯐꯪꯍꯟꯕꯤꯔꯤꯕ ꯅꯤꯌꯥꯃꯠ ꯈꯨꯗꯣꯜꯁꯤꯡ ꯑꯁꯤꯒꯤ ꯇꯧꯕꯤꯃꯜꯁꯤ ꯅꯈꯣꯏꯅ ꯀꯔꯤꯒꯨꯝꯕ ꯎꯠꯂꯛꯄ ꯇꯥꯔꯕ, ꯑꯗꯨ ꯑꯣꯏꯕ ꯇꯥꯔꯕꯗꯤ, "لأزيدنكم", ꯅꯈꯣꯏꯗ ꯐꯪꯍꯜꯂꯤꯕ ꯅꯤꯌꯥꯃꯠꯁꯤꯡ ꯑꯗꯨꯗꯒꯤ ꯍꯦꯟꯅ ꯊꯣꯏꯅ ꯑꯩꯅ ꯅꯈꯣꯏꯗ ꯐꯪꯍꯟꯕꯤꯔꯛꯀꯅꯤ ꯑꯃꯁꯨꯡ ꯍꯦꯟꯅ ꯅꯨꯡꯉꯥꯏꯍꯟꯕꯤꯔꯛꯀꯅꯤ꯫ ꯑꯗꯨꯒ ꯀꯔꯤꯒꯨꯝꯕ, "ولئن كفرتم", ꯑꯗꯨꯒ ꯀꯔꯤꯒꯨꯝꯕ ꯑꯩꯅ ꯅꯈꯣꯏꯗ ꯐꯪꯍꯟꯕꯤꯔꯤꯕ ꯅꯤꯌꯥꯃꯠꯁꯤꯡ, ꯈꯨꯗꯣꯜꯁꯤꯡ ꯑꯁꯤꯒꯤ ꯃꯒꯨꯟ ꯅꯈꯣꯏꯅ ꯈꯪꯂꯛꯇꯕ ꯇꯥꯔꯕ, ꯑꯩꯒꯤ ꯇꯧꯕꯤꯃꯜ ꯀꯔꯤꯒꯨꯝꯕ ꯅꯈꯣꯏꯅ ꯎꯠꯂꯛꯇꯕ ꯇꯥꯔꯕ, ꯑꯗꯨ ꯑꯣꯏꯕ ꯇꯥꯔꯕꯗꯤ, "إن عذابي لشديد", ꯑꯩꯒꯤ ꯑꯖꯥꯕꯁꯤ ꯌꯥꯝꯅ ꯀꯜꯂꯤ ꯍꯥꯏ꯫ ꯁꯤꯒꯤ ꯑꯥꯌꯥꯠꯁꯤꯗ ꯑꯜꯂꯥꯍ ꯇꯕꯥꯔꯛ ꯇꯥꯂꯥꯅ ꯑꯩꯈꯣꯏꯗ ꯈꯪꯍꯟꯕꯤꯔꯤꯕ ꯋꯥꯐꯝꯁꯤ ꯀꯔꯤꯅꯣ ꯍꯥꯏꯕ ꯀꯥꯟꯗ, ꯑꯩꯈꯣꯏꯒꯤ ꯄꯨꯟꯁꯤꯗ ꯑꯩꯈꯣꯏꯅ ꯐꯪꯂꯤꯕ ꯑꯜꯂꯥꯍ ꯇꯥꯂꯥꯒꯤ ꯈꯨꯗꯣꯜꯁꯤꯡ ꯑꯁꯤ, ꯁꯤꯒꯤ ꯇꯧꯕꯤꯃꯜ ꯑꯃ ꯑꯩꯈꯣꯏꯅ ꯎꯠꯐꯝ ꯊꯣꯛꯏ꯫ ꯑꯗꯨꯒꯤ ꯀꯥꯟꯅꯕꯁꯤ ꯀꯔꯤꯅꯣ ꯍꯥꯏꯕ ꯀꯥꯟꯗ, ꯗꯨꯅꯤꯌꯥ ꯑꯃꯁꯨꯡ ꯑꯥꯈꯤꯔꯠ ꯑꯅꯤꯃꯛꯇ ꯃꯗꯨꯗꯒꯤ ꯍꯦꯟꯅ ꯊꯣꯏꯅ ꯑꯜꯂꯥꯍ ꯇꯕꯥꯔꯛ ꯇꯥꯂꯥꯅ ꯃꯍꯩ ꯐꯪꯍꯟꯕꯤꯒꯅꯤ ꯍꯥꯏꯕꯗꯨꯅꯤ꯫ ꯄ꯭ꯔꯃꯥꯟꯅꯤ, ꯑꯜꯂꯥꯍ ꯇꯥꯂꯥꯅ ꯑꯩꯒꯤ ꯍꯛꯆꯥꯡ ꯁꯍꯤ ꯁꯂꯥꯃꯠꯇ ꯑꯅꯥ ꯑꯌꯦꯛ ꯑꯃ ꯐꯥꯎꯕ ꯌꯥꯎꯗꯕꯤ ꯑꯜꯂꯥꯍ ꯇꯕꯥꯔꯛ ꯇꯥꯂꯥꯅ ꯊꯝꯕꯤꯔꯤꯌꯦ꯫ ꯁꯤꯒꯤ ꯑꯅꯥ ꯑꯌꯦꯛ ꯑꯃ ꯐꯥꯎꯕ ꯌꯥꯎꯍꯟꯗꯕꯤꯗ ꯑꯜꯂꯥꯍ ꯇꯕꯥꯔꯛ ꯇꯥꯂꯥꯅ ꯑꯩꯕꯨ ꯊꯝꯕꯤꯔꯤꯉꯩ ꯀꯥꯟꯁꯤꯗ, ꯀꯔꯤꯒꯨꯝꯕ ꯑꯩꯅ ꯑꯜꯂꯥꯍ ꯇꯥꯂꯥꯒꯤ ꯏꯕꯥꯗꯠ ꯇꯧꯐꯝ ꯊꯣꯛꯄꯁꯤ ꯃꯄꯨꯡ ꯐꯥꯅ ꯀꯔꯤꯒꯨꯝꯕ ꯇꯧꯍꯧꯕ ꯇꯥꯔꯕ, ꯑꯜꯂꯥꯍꯒꯤ ꯇꯧꯕꯤꯃꯜ ꯎꯠꯄ ꯍꯥꯏꯔꯤꯁꯤ ꯀꯔꯤꯅꯣ ꯍꯥꯏꯕ ꯀꯥꯟꯗ, ꯑꯜꯂꯥꯍꯒꯤ ꯌꯥꯊꯪꯁꯤꯡꯗꯨꯕꯨ ꯄꯥꯡꯊꯣꯛꯄꯗꯨꯅꯤ꯫ ꯑꯩ ꯑꯜꯂꯥꯍꯒꯤ ꯇꯧꯕꯤꯃꯜ ꯎꯠꯆꯔꯤ, ꯑꯩ ꯑꯜꯂꯥꯍꯒꯤ ꯇꯧꯕꯤꯃꯜ ꯎꯠꯆꯔꯤ ꯍꯥꯏꯅ ꯆꯤꯝꯕꯥꯜꯗꯒꯤ ꯍꯥꯏꯕꯗꯨ ꯅꯠꯇꯕ, ꯑꯜꯂꯥꯍꯒꯤ ꯌꯥꯊꯪꯁꯤꯡꯁꯤ ꯄꯥꯡꯊꯣꯛꯄꯁꯤ, ꯑꯜꯂꯥꯍꯅ ꯇꯧ ꯍꯥꯏꯅ ꯍꯥꯏꯔꯤꯕ ꯊꯕꯛꯁꯤꯡꯁꯤꯕꯨ ꯇꯧꯕ ꯑꯃꯁꯨꯡ ꯇꯧꯒꯅꯨ ꯍꯥꯏꯅ ꯊꯤꯡꯉꯤꯕ ꯊꯕꯛꯁꯤꯡꯁꯤꯕꯨ ꯊꯥꯗꯣꯛꯄꯁꯤ ꯑꯜꯂꯥꯍꯒꯤ ꯇꯧꯕꯤꯃꯜ ꯎꯠꯄꯅꯤ ꯍꯥꯏꯅ ꯂꯧꯕꯅꯤ꯫ ꯑꯗꯨ ꯑꯣꯏꯕ ꯇꯥꯔꯒꯗꯤ ꯑꯩ ꯍꯛꯆꯥꯡ ꯐꯔꯝꯃꯤꯗꯣ ꯑꯗꯨꯗꯒꯤ ꯍꯦꯟꯅ ꯑꯜꯂꯥꯍ ꯇꯕꯥꯔꯛ ꯇꯥꯂꯥꯅ ꯐꯍꯟꯕꯤꯒꯅꯤ ꯍꯥꯏꯕꯅꯤ꯫ ꯑꯩ ꯍꯛꯆꯥꯡ ꯐꯔꯤꯉꯩ ꯃꯇꯝꯗ ꯀꯔꯤꯒꯨꯝꯕ ꯑꯜꯂꯥꯍꯒꯤ ꯏꯕꯥꯗꯠꯁꯤ ꯐꯖꯅ ꯇꯧꯍꯧꯕ ꯇꯥꯔꯕ, ꯑꯗꯨ ꯑꯣꯏꯕ ꯇꯥꯔꯒꯗꯤ ꯑꯩ ꯀꯔꯤꯒꯨꯝꯕ ꯑꯅꯥꯕ ꯑꯃ ꯂꯥꯛꯄ ꯇꯥꯔꯒꯁꯨ, ꯑꯅꯥ ꯑꯌꯦꯛ ꯑꯃ ꯑꯩꯒꯤ ꯄꯨꯟꯁꯤꯗ ꯑꯋꯥ ꯑꯅꯥ ꯑꯃ ꯌꯥꯎꯔꯛꯄ ꯇꯥꯔꯒꯁꯨ, ꯑꯩ ꯅꯃꯥꯖ ꯔꯀꯥ ꯑꯅꯤ ꯁꯣꯜꯂꯒ ꯑꯜꯂꯥꯍ, ꯌꯥ ꯑꯜꯂꯥꯍ, ꯅꯪꯅ ꯐꯍꯟꯕꯤꯌꯨ, ꯀꯣꯛꯊꯣꯛꯄꯤꯌꯨ ꯍꯥꯏꯕ ꯃꯇꯝꯗ ꯑꯜꯂꯥꯍ ꯇꯕꯥꯔꯛ ꯇꯥꯂꯥꯅ ꯀꯣꯛꯊꯣꯛꯄꯤꯒꯅꯤ, ꯐꯍꯟꯕꯤꯒꯅꯤ꯫ ꯑꯩꯈꯣꯏꯒꯤ ꯄꯣꯛꯄꯗꯒꯤ ꯂꯧꯔꯒ ꯀꯕꯔꯗ ꯊꯥꯡꯊꯕꯒꯤ ꯃꯇꯝꯁꯦ, ꯁꯤꯒꯤ ꯃꯇꯝꯁꯤ ꯐꯥꯎꯕꯗ ꯑꯩꯈꯣꯏꯅ ꯇꯧꯕ ꯊꯕꯛ ꯈꯨꯗꯤꯡꯃꯛꯇ ꯁꯣꯟꯒꯗꯕ ꯗꯨꯋꯥ, ꯑꯜꯂꯥꯍ ꯇꯕꯥꯔꯛ ꯇꯥꯂꯥꯗ ꯅꯤꯖꯒꯗꯕ, ꯍꯥꯏꯖꯒꯗꯕ ꯋꯥꯍꯩ ꯈꯔ ꯑꯈꯟꯅꯕ ꯑꯣꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯇꯥꯛꯄꯤꯔꯝꯃꯤ꯫ ꯁꯤꯒꯤ ꯗꯨꯋꯥꯁꯤꯡ, ꯁꯤꯒꯤ ꯋꯥꯍꯩꯁꯤꯡ ꯑꯁꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯂꯤꯕ ꯑꯃꯁꯨꯡ ꯇꯝꯕꯤꯔꯝꯂꯤꯕ ꯑꯃꯁꯨꯡ ꯁꯣꯜꯂꯨ ꯍꯥꯏꯅ ꯍꯥꯏꯕꯤꯔꯝꯂꯤꯕꯁꯤ, ꯁꯤꯗ ꯌꯥꯝꯅ ꯆꯥꯎꯕ ꯀꯥꯟꯅꯕ ꯍꯤꯛꯃꯠ ꯈꯔ, ꯂꯣꯖꯤꯛ ꯈꯔ ꯂꯩ꯫ ꯁꯝꯅ ꯍꯥꯏꯔꯀꯥꯟꯗ, ꯁꯤꯒꯤ ꯗꯨꯋꯥꯁꯤꯡ ꯑꯁꯤ ꯑꯁꯦꯡꯕꯃꯛꯀꯤ ꯑꯣꯏꯅ ꯌꯦꯡꯂꯨꯕ ꯃꯇꯝꯗ ꯀꯔꯤ ꯑꯣꯏꯔꯝꯕꯒꯦ ꯍꯥꯏꯕ ꯀꯥꯟꯗ, ꯉꯁꯥꯏꯒꯤ ꯑꯜꯂꯥꯍ ꯇꯥꯂꯥꯅ ꯀꯨꯔꯥꯟ ꯃꯖꯤꯗꯇ ꯍꯥꯏꯔꯤꯕ, "لئن شكرتم لأزيدنكم", ꯑꯩꯒꯤ ꯇꯧꯕꯤꯃꯜ ꯎꯠꯂꯨ, ꯑꯗꯨ ꯑꯣꯏꯕ ꯇꯥꯔꯒꯗꯤ ꯑꯩꯅ ꯍꯦꯟꯅ ꯄꯤꯅꯕꯤꯒꯅꯤ ꯍꯥꯏꯕꯗꯨ, ꯑꯗꯨꯒꯤ ꯇꯧꯕꯤꯃꯜ ꯎꯠꯄꯒꯤ ꯋꯥꯍꯩꯁꯤꯡꯗꯨ ꯑꯣꯏꯔꯒ ꯂꯩꯔꯝꯃꯤ꯫ ꯑꯩꯅ ꯀꯔꯤꯒꯨꯝꯕ ꯆꯥꯕ ꯇꯥꯔꯕꯁꯨ, "بسم الله وعلى بركة الله", ꯌꯥ ꯑꯜꯂꯥꯍ, ꯅꯍꯥꯛꯀꯤ ꯅꯃꯤꯡꯒ ꯂꯣꯏꯅꯅ ꯑꯩ ꯆꯥꯕ ꯍꯧꯖꯔꯤ, ꯅꯍꯥꯛꯅ ꯑꯩꯉꯣꯟꯗ ꯁꯤꯒꯤ ꯆꯥꯅꯕꯁꯤ ꯑꯩꯕꯨ ꯐꯪꯍꯟꯕꯤꯕꯅꯤ ꯍꯥꯏꯅ ꯑꯜꯂꯥꯍꯒꯤ ꯃꯃꯤꯡ ꯂꯧꯔꯒ ꯆꯥꯕ꯫ ꯆꯥꯕ ꯂꯣꯏꯔ ꯃꯇꯨꯡꯗ, "الحمد لله الذي أطعمنا وسقانا وجعلنا مسلمين", ꯅꯠꯇ꯭ꯔꯒ "من المسلمين"꯫ ꯌꯥ ꯑꯜꯂꯥꯍ, ꯊꯥꯒꯠꯆꯔꯤꯕ ꯈꯨꯗꯤꯡꯃꯛꯁꯤ ꯅꯍꯥꯛ ꯈꯛꯇꯒꯤꯅꯤ, ꯅꯍꯥꯛꯅ ꯑꯩꯕꯨ ꯄꯤꯖꯕꯤꯕꯅꯤ, ꯄꯤꯊꯛꯄꯤꯕꯅꯤ꯫ ꯑꯃꯁꯨꯡ ꯌꯥ ꯑꯜꯂꯥꯍ, ꯅꯍꯥꯛꯅ ꯑꯩꯕꯨ ꯃꯨꯁꯜꯃꯥꯟꯁꯤꯡꯒꯤ ꯃꯅꯨꯡꯗꯒꯤ ꯌꯥ ꯑꯜꯂꯥꯍ, ꯅꯍꯥꯛꯅ ꯑꯣꯏꯍꯟꯕꯤꯕꯅꯤ꯫ ꯑꯜꯂꯥꯍꯒꯤ ꯊꯥꯒꯠ ꯋꯥꯍꯩꯁꯤꯡꯁꯦ ꯍꯥꯏꯔꯤꯁꯦ, ꯉꯁꯥꯏ ꯑꯩꯕꯨ ꯄꯤꯖꯕꯤꯔꯤꯕ, ꯄꯤꯊꯛꯄꯤꯔꯤꯁꯤ ꯑꯗꯨ ꯉꯝꯍꯟꯕꯤꯈꯤꯕ, ꯄꯤꯅꯕꯤꯈꯤꯕꯗꯣ ꯑꯜꯂꯥꯍ ꯇꯕꯥꯔꯛ ꯋ ꯇꯥꯂꯥꯅ ꯄꯤꯖꯕꯤꯕꯅꯦ ꯍꯥꯏꯕꯁꯤ ꯇꯧꯕꯤꯃꯜꯁꯦ ꯑꯩ ꯆꯥꯕ ꯍꯦꯛ ꯂꯣꯏꯕꯒ ꯑꯗꯨꯝ ꯑꯜꯂꯥꯍ ꯇꯥꯂꯥꯒꯤ ꯃꯇꯤꯛ ꯃꯒꯨꯟꯁꯦ ꯊꯥꯒꯠꯍꯧꯔꯒ ꯗꯨꯋꯥꯗꯨ ꯁꯣꯜꯂꯒ ꯑꯗꯨꯝ ꯎꯠꯍꯧꯔꯕꯅꯦ꯫ ꯁꯤꯒꯤ ꯄꯣꯠꯁꯦ ꯑꯜꯂꯥꯍ ꯇꯥꯂꯥꯅ ꯄꯥꯝꯃꯤ꯫ ꯄꯥꯝꯃꯤꯁꯤꯁꯨ ꯀꯔꯤꯒꯤꯅꯣ ꯍꯥꯏꯕ ꯀꯥꯟꯗ, ꯅꯥꯎꯖꯨꯕꯤꯜꯂꯥ, ꯑꯜꯂꯥꯍ ꯇꯕꯥꯔꯛ ꯇꯥꯂꯥꯒꯤ ꯃꯇꯤꯛ ꯃꯒꯨꯟ ꯊꯥꯒꯠꯄ ꯑꯃꯁꯨꯡ ꯑꯜꯂꯥꯍ ꯇꯥꯂꯥꯒꯤ ꯏꯕꯥꯗꯠ ꯇꯧꯕꯁꯤꯅ ꯑꯜꯂꯥꯍ ꯇꯕꯥꯔꯛ ꯇꯥꯂꯥꯗ ꯀꯔꯤꯒꯨꯝꯕ ꯑꯃ ꯍꯦꯟꯒꯠꯄꯒꯤ ꯑꯜꯂꯥꯍ ꯇꯕꯥꯔꯛ ꯇꯥꯂꯥꯅ ꯑꯩꯈꯣꯏꯗ ꯇꯧ ꯍꯥꯏꯕ ꯅꯠꯇꯦ, ꯄꯥꯡꯊꯣꯛꯎ ꯍꯥꯏꯕ ꯅꯠꯇꯦ꯫ ꯑꯜꯂꯥꯍ ꯇꯕꯥꯔꯛ ꯇꯥꯂꯥꯗ ꯀꯥꯟꯅꯕ ꯑꯃ ꯐꯪꯕꯒꯤ ꯑꯜꯂꯥꯍ ꯇꯥꯂꯥꯅ ꯑꯩꯈꯣꯏꯗ ꯇꯧ ꯍꯥꯏꯕ ꯅꯠꯇꯦ꯫ ꯀꯔꯤꯒꯤꯅꯣ ꯍꯥꯏꯕ ꯀꯥꯟꯗ ꯑꯩꯈꯣꯏꯅ ꯇꯧꯕꯤꯃꯜ ꯎꯠꯀꯗꯧꯔꯕ ꯑꯃꯁꯨꯡ ꯁꯤꯒꯤ ꯗꯨꯋꯥꯁꯤꯡꯁꯤ ꯁꯤꯖꯤꯟꯅꯒꯗꯧꯔꯕ, ꯍꯥꯏꯖꯒꯗꯧꯔꯕ, ꯅꯤꯖꯒꯗꯧꯔꯕ ꯄꯨꯝꯅꯃꯛ ꯑꯁꯤ ꯀꯔꯤꯒꯤꯅꯣ? ꯑꯩꯈꯣꯏ ꯏꯁꯥ ꯏꯁꯥꯒꯤ ꯀꯥꯟꯅꯉꯥꯏꯒꯤꯗꯃꯛꯇꯅꯤ꯫ ꯍꯌꯦꯡ ꯀꯤꯌꯥꯃꯠꯀꯤ ꯅꯨꯃꯤꯠꯇ ꯑꯜꯂꯥꯍ ꯇꯕꯥꯔꯛ ꯇꯥꯂꯥꯅ ꯑꯩꯈꯣꯏꯗꯒꯤ ꯍꯤꯁꯥꯞ ꯂꯧꯔꯛꯇꯉꯥꯏꯒꯤꯗꯃꯛꯇꯅꯤ꯫ ꯄꯣꯛꯄꯗꯒꯤ ꯍꯧꯔꯒ ꯁꯤꯕꯒꯤ ꯃꯇꯝ ꯐꯥꯎꯕ, ꯄꯣꯛꯄ ꯃꯇꯨꯡꯗ ꯑꯀꯤꯀꯥꯒꯤ ꯗꯨꯋꯥ ꯂꯩ, ꯑꯖꯥꯟ ꯂꯥꯎꯕꯒꯤ, ꯑꯉꯥꯡꯗ ꯏꯔꯨꯖꯕ ꯃꯇꯝꯗ ꯁꯣꯟꯒꯗꯕ ꯗꯨꯋꯥ, ꯁꯤꯕ ꯃꯇꯝꯗ ꯀꯕꯔꯗ ꯊꯥꯡꯊꯕꯒꯤ ꯗꯨꯋꯥ, ꯂꯣꯏꯅ ꯍꯧꯕꯗꯒꯤ ꯂꯧꯔꯒ ꯂꯣꯏꯕ ꯐꯥꯎꯕꯒꯤ, ꯍꯧꯕꯗꯒꯤ ꯂꯧꯔꯒ ꯑꯔꯣꯏꯕ ꯐꯥꯎꯕꯒꯤ ꯗꯨꯋꯥ ꯂꯣꯏ ꯂꯩꯔꯤꯁꯤ꯫ ꯑꯩꯈꯣꯏ ꯂꯣꯏꯅ ꯇꯉꯥꯏ ꯐꯗꯅ ꯁꯤ ꯃꯧꯂꯕꯤ ꯈꯛꯇꯪꯅ ꯐꯥꯒꯗꯕ ꯅꯠꯇꯦ, ꯅꯠꯇ꯭ꯔꯒꯅ ꯑꯋꯥꯝ ꯈꯛꯇꯅ ꯐꯥꯒꯗꯕ ꯅꯠꯇꯦ, ꯍꯥꯐꯤꯖ ꯈꯛꯇꯅ ꯐꯥꯒꯗꯕ, ꯑꯈꯟꯅꯕ ꯃꯤꯑꯣꯏ ꯈꯔ ꯈꯛꯀꯤ, ꯖꯃꯥꯇꯤ ꯈꯛꯀꯤ, ꯅꯠꯇ꯭ꯔꯒꯅ ꯑꯗꯨꯒꯤ ꯑꯗꯥꯒꯤ ꯑꯈꯟꯅꯕ ꯂꯩꯕ ꯅꯠꯇꯦ꯫ ꯑꯩꯈꯣꯏ ꯈꯨꯗꯤꯡꯃꯛ ꯁꯤꯒꯤ ꯗꯨꯋꯥꯁꯤꯡꯁꯤ ꯐꯥꯒꯗꯕꯅꯤ ꯑꯃꯁꯨꯡ ꯈꯪꯒꯗꯕꯅꯤ ꯑꯃꯁꯨꯡ ꯁꯤꯒꯤ ꯗꯨꯋꯥꯁꯤꯡꯁꯤ ꯁꯤꯖꯤꯟꯅꯕꯒꯤ ꯍꯩꯅꯕꯤꯁꯤ ꯑꯩꯈꯣꯏ ꯈꯨꯗꯤꯡꯃꯛ ꯊꯝꯒꯗꯕꯅꯤ꯫ ꯉꯁꯤ ꯑꯩꯈꯣꯏꯅ ꯎꯕ ꯐꯪꯉꯝꯒꯅꯤ, ꯃꯤꯑꯣꯏ ꯀꯌꯥ ꯑꯃ ꯇꯧꯗꯤ ꯇꯧꯏ, ꯑꯗꯨꯕꯨ ꯃꯗꯨꯒꯤ ꯃꯄꯨꯡ ꯐꯥꯕ ꯗꯨꯋꯥ ꯗꯔꯨꯗ ꯏꯜꯃ ꯃꯍꯥꯛꯉꯣꯟꯗ ꯂꯩꯇꯦ꯫ ꯃꯤꯁꯨ ꯂꯦꯞꯄꯤ ꯍꯥꯏꯅ, ꯃꯤꯁꯨ ꯐꯝꯃꯤ ꯍꯥꯏꯅ, ꯃꯤꯁꯨ ꯇꯧꯔꯤ ꯍꯥꯏꯅ ꯈꯛꯇꯪ ꯇꯧꯕ ꯃꯑꯣꯡ ꯎꯠꯄ, ꯑꯗꯨꯒ ꯃꯅꯨꯡꯗꯗꯤ ꯇꯧꯒꯗꯕ, ꯁꯣꯟꯒꯗꯕ ꯗꯨꯋꯥꯁꯤꯡꯗꯨ ꯐꯥꯗꯕ, ꯍꯩꯇꯕ, ꯇꯝꯗꯕ꯫ ꯑꯩꯈꯣꯏꯒꯤꯗꯃꯛꯇ ꯀꯌꯥꯝ ꯌꯥꯝꯅ ꯑꯜꯂꯥꯍ ꯇꯕꯥꯔꯛ ꯇꯥꯂꯥꯅ ꯍꯤꯐꯥꯖꯠꯀꯤ, ꯑꯩꯈꯣꯏꯒꯤ ꯍꯛꯆꯥꯡ ꯏꯁꯥꯒꯤ ꯁꯦꯟꯅꯅꯕꯒꯤꯗꯃꯛꯇ ꯗꯨꯋꯥ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯖꯔꯤꯌꯥꯗꯒꯤ ꯗꯨꯋꯥꯁꯤꯡꯁꯤ ꯇꯥꯛꯄꯤ ꯇꯝꯕꯤꯍꯜꯂꯝꯕꯒꯦ ꯍꯥꯏꯕ ꯃꯇꯝꯗ, ꯌꯨꯝꯗꯒꯤ ꯊꯣꯛꯄ ꯃꯇꯝꯗ, ꯑꯩꯁꯦ ꯌꯨꯝꯒꯤ ꯃꯄꯥꯟꯗ ꯂꯩꯕ ꯃꯇꯝꯗ ꯐꯠꯇꯕ ꯈꯨꯗꯤꯡꯃꯛꯇꯒꯤ, ꯑꯋꯥ ꯑꯅꯥ, ꯕꯂꯥ ꯃꯨꯁꯤꯕꯠ ꯈꯨꯗꯤꯡꯃꯛꯇꯒꯤ ꯀꯥꯏꯊꯣꯛꯄꯤꯅꯕꯒꯤ ꯗꯨꯋꯥꯁꯤ ꯌꯨꯝꯗꯒꯤ ꯅꯤꯔꯒ ꯊꯣꯛꯎ ꯍꯥꯏꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ "ꯕꯤꯁꯃꯤꯜꯂꯥꯍꯤ ꯇꯋꯛꯀꯜꯇꯨ ꯑꯂꯜꯂꯥꯍ, ꯂꯥ ꯍꯧꯂ ꯋꯂꯥ ꯀꯨꯋ꯭ꯋꯇ ꯏꯜꯂꯥ ꯕꯤꯜꯂꯥꯍ"꯫ ꯑꯜꯂꯥꯍꯗ ꯊꯥꯖꯕ ꯊꯝꯃꯒ, ꯑꯜꯂꯥꯍꯒꯤ ꯃꯤꯡ ꯂꯧꯔꯒ, ꯑꯣꯏꯍꯟꯕ ꯈꯨꯗꯤꯡꯃꯛꯁꯦ ꯑꯜꯂꯥꯍ ꯈꯛꯇꯅ ꯑꯣꯏꯍꯟꯕ ꯉꯝꯕꯅꯤ꯫ ꯑꯐꯕ ꯈꯨꯗꯤꯡꯃꯛꯁꯦ ꯑꯜꯂꯥꯍ ꯈꯛꯇ ꯇꯧꯕ ꯉꯝꯍꯟꯕꯤꯒꯗꯕꯅꯤ, ꯐꯠꯇꯕ ꯈꯨꯗꯤꯡꯃꯛꯇꯒꯤ ꯀꯟꯕꯤꯕ ꯉꯝꯕꯁꯦ ꯑꯜꯂꯥꯍ ꯈꯛꯇꯅꯤ ꯍꯥꯏꯕꯒꯤ ꯃꯃꯤꯡ, ꯗꯨꯑꯥ ꯗꯔꯨꯗ, ꯅꯤꯖꯕ ꯍꯥꯏꯖꯕ ꯁꯣꯜꯂꯒ ꯌꯨꯝꯗꯒꯤ ꯊꯣꯛꯅꯕꯒꯤꯗꯃꯛꯇ ꯇꯜꯀꯤꯟ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯑꯩꯈꯣꯏꯗ ꯄꯤꯕꯤꯔꯝꯂꯤꯕꯅꯤ꯫ ꯀꯅꯥꯒꯨꯝꯕꯅ ꯌꯨꯝꯗꯒꯤ ꯊꯣꯛꯄꯒꯤ ꯗꯨꯑꯥꯁꯤ ꯁꯣꯜꯂꯒ ꯃꯌꯨꯝꯗꯒꯤ ꯊꯣꯛꯄ ꯇꯥꯔꯕ, ꯑꯗꯨ ꯑꯣꯏꯕ ꯇꯥꯔꯒꯗꯤ ꯑꯜꯂꯥꯍ ꯇꯥꯂꯥꯅ ꯃꯉꯣꯟꯗ ꯂꯥꯛꯀꯗꯕ ꯑꯋꯥ ꯑꯅꯥ ꯈꯨꯗꯤꯡꯃꯛꯇꯒꯤ ꯍꯤꯐꯥꯖꯠ ꯇꯧꯕꯤꯒꯅꯤ, ꯐꯔꯤꯁꯇꯥꯅ ꯃꯍꯥꯛꯀꯤ ꯁꯦꯟꯅꯕꯤꯔꯒ ꯄꯨꯕꯤꯒꯅꯤ ꯍꯥꯏꯔꯤꯕꯅꯤ꯫ ꯑꯗꯨ ꯍꯥꯏꯅꯤꯡꯉꯤꯁꯤꯗꯤ, ꯃꯦꯔꯥ ꯃꯣꯍꯇꯔꯝ, ꯑꯜꯂꯥꯍ ꯇꯕꯥꯔꯛ ꯇꯥꯂꯥꯅ ꯑꯩꯈꯣꯏꯗ ꯄꯤꯅꯕꯤꯔꯤꯕ ꯅꯤꯌꯥꯃꯠꯁꯤꯡ, ꯑꯩꯁꯦ ꯌꯨꯝꯗꯒꯤ ꯊꯣꯛꯄ ꯉꯝꯍꯟꯕꯤꯔꯤꯁꯦ ꯑꯜꯂꯥꯍ ꯇꯥꯂꯥꯅ꯫ ꯀꯔꯤꯒꯨꯝꯕ ꯑꯩꯉꯣꯟꯗ ꯑꯅꯥꯕ ꯑꯃ ꯂꯥꯛꯍꯟꯕꯤꯔꯛꯈꯤꯕ ꯇꯥꯔꯕ, ꯃꯤꯑꯣꯏ ꯀꯌꯥ ꯑꯃ ꯑꯩꯈꯣꯏꯅ ꯎꯕ ꯐꯪꯉꯝꯒꯅꯤ꯫ ꯍꯥꯟꯅ ꯍꯛꯆꯥꯡ ꯐꯅ ꯂꯩꯔꯝꯕ, ꯑꯩꯉꯣꯟꯗꯒꯤ ꯍꯦꯟꯕ ꯀꯅꯥꯝꯇ ꯂꯩꯇ꯭ꯔꯦꯅ ꯈꯜꯂꯝꯕ ꯑꯗꯨꯒꯨꯝꯕ ꯃꯤꯑꯣꯏ ꯀꯌꯥ ꯑꯃ, ꯀꯩꯁꯨ ꯂꯩꯇꯦꯅ ꯑꯩꯈꯣꯏꯅ ꯈꯟꯕ ꯑꯅꯥꯕ ꯑꯃ ꯍꯦꯛ ꯂꯥꯛꯄ ꯃꯇꯝꯗ ꯃꯌꯨꯝꯗꯒꯤ ꯊꯣꯛꯄ ꯉꯝꯗꯅ ꯃꯌꯨꯝꯗ ꯇꯥꯔꯒ ꯂꯩꯕ ꯃꯤꯑꯣꯏ ꯀꯌꯥ ꯑꯃ ꯑꯩꯈꯣꯏꯅ ꯎꯕ ꯐꯪꯉꯝꯒꯅꯤ꯫ ꯍꯥꯟꯅ ꯐꯖꯅ ꯁꯦꯠꯄ ꯆꯥꯕ ꯐꯖꯅ ꯉꯝꯃꯝꯕ, ꯁꯨꯞꯅꯇꯒꯤ ꯂꯥꯏꯅꯥ ꯑꯃꯈꯛ ꯂꯥꯛꯄꯅ ꯃꯔꯝ ꯑꯣꯏꯔꯒ ꯀꯔꯤꯁꯨ ꯆꯥꯕ ꯌꯥꯗꯅ ꯆꯝꯐꯨꯠ ꯈꯛ ꯆꯥꯔꯒ ꯍꯤꯡꯕ ꯃꯤꯑꯣꯏ ꯀꯌꯥ ꯑꯃ ꯑꯩꯈꯣꯏꯅ ꯎꯕ ꯐꯪꯉꯝꯒꯅꯤ꯫ ꯑꯗꯨꯅ ꯍꯥꯏꯅꯤꯡꯉꯤꯁꯤꯗꯤ, ꯑꯩꯈꯣꯏꯗ ꯑꯜꯂꯥꯍ ꯇꯕꯥꯔꯛ ꯇꯥꯂꯥꯅ ꯄꯥꯡꯒꯜ ꯄꯤꯅꯕꯤꯔꯤ ꯀꯥꯟꯁꯤꯗ, ꯑꯜꯂꯥꯍꯅ ꯑꯩꯈꯣꯏꯗ ꯁꯤꯍꯠ ꯄꯤꯅꯕꯤꯔꯤ ꯀꯥꯟꯁꯤꯗ, ꯑꯩꯈꯣꯏꯅ ꯑꯜꯂꯥꯍ ꯇꯕꯥꯔꯛ ꯇꯥꯂꯥꯒꯤ ꯇꯧꯕꯤꯃꯜꯁꯦ ꯐꯖꯅ ꯎꯠꯍꯧꯕ ꯑꯃ ꯗꯔꯀꯥꯔ ꯑꯣꯏ꯫ ꯂꯩꯔꯤꯕ ꯗꯨꯋꯥ ꯗꯔꯨꯗꯁꯤꯡ, ꯃꯇꯥꯡ ꯃꯇꯥꯡꯒꯤ ꯂꯩꯔꯤꯕ ꯗꯨꯋꯥꯁꯤꯡ ꯑꯩꯈꯣꯏ ꯐꯥꯕ ꯑꯃ ꯗꯔꯀꯥꯔ, ꯐꯥꯖꯤꯟꯅꯕ ꯍꯣꯠꯅꯕ ꯑꯃ ꯗꯔꯀꯥꯔ ꯑꯣꯏ꯫ ꯉꯁꯤꯗꯒꯤ ꯅꯨꯃꯤꯠ ꯈꯔꯅꯤꯒꯤ ꯃꯃꯥꯡꯗ ꯑꯩꯈꯣꯏꯅ ꯃꯐꯝ ꯑꯃꯗ ꯑꯅꯥꯕ ꯍꯪꯕ ꯃꯤꯑꯣꯏ ꯀꯌꯥ ꯑꯃ ꯆꯠꯂꯤ꯫ ꯃꯐꯝ ꯑꯗꯨꯗ ꯃꯤꯑꯣꯏ ꯀꯌꯥ ꯑꯃ ꯑꯅꯥꯕ ꯍꯪꯕ ꯂꯥꯛꯏ, ꯑꯩꯁꯨ ꯌꯥꯎꯏ ꯑꯗꯨꯗ꯫ ꯑꯅꯥꯕ ꯍꯪꯕꯁꯤ ꯑꯩꯅ ꯃꯌꯥꯝꯗꯒꯤ ꯈꯔ ꯍꯥꯟꯅ ꯑꯅꯥꯕ ꯃꯅꯥꯛꯇ ꯆꯪꯁꯤꯜꯂꯦ꯫ ꯑꯗꯨꯗꯨꯒ ꯑꯅꯥꯕꯁꯤ ꯍꯪꯉꯒ ꯌꯥꯗ ꯇꯧꯔꯒ ꯃꯉꯣꯟꯗ ꯗꯨꯋꯥ ꯄꯤꯔꯒ ꯑꯩꯁꯦ ꯑꯅꯥꯕꯗꯨꯒꯤ ꯃꯅꯥꯛꯇ ꯑꯗꯨꯝ ꯐꯝꯃꯒ ꯂꯩ꯫ ꯑꯩꯒꯤ ꯃꯇꯨꯡꯗ ꯃꯤꯑꯣꯏ ꯀꯌꯥ ꯑꯃ ꯃꯊꯪ ꯃꯊꯪ ꯑꯅꯥꯕꯗꯨꯒꯤ ꯃꯅꯥꯛꯇ ꯆꯪꯉꯤ, ꯑꯅꯥꯕ ꯍꯪꯕ꯫ ꯃꯀꯣꯛꯇꯕꯨ ꯂꯣꯏꯅ ꯅꯥꯟꯊꯔꯝꯃꯤ꯫ ꯑꯗꯨꯕꯨ ꯑꯗꯨꯒꯤ ꯑꯁꯨꯛ ꯌꯥꯝꯕ ꯑꯩꯅ ꯈꯟꯕꯗ ꯁꯨꯝ ꯃꯤꯑꯣꯏ 40-50ꯗꯤ ꯁꯨꯒꯗ꯭ꯔꯥꯅ ꯈꯜꯂꯤ ꯆꯪꯉꯛꯏꯗꯣ ꯑꯅꯥꯕꯗꯨ ꯍꯪꯕ꯫ ꯑꯗꯨꯒꯤ ꯃꯤꯑꯣꯏ 40-50ꯗꯨꯒꯤ ꯃꯅꯨꯡꯗꯒꯤ ꯃꯤꯑꯣꯏ ꯑꯃꯈꯛꯇꯪꯗꯤ ꯑꯅꯥꯕ ꯍꯪꯕꯒꯤ ꯗꯨꯋꯥꯗꯨ ꯈꯤꯇꯪ ꯀꯜꯂꯞꯅ ꯗꯨꯋꯥꯗꯨ ꯁꯣꯜꯂꯒ ꯑꯍꯟꯗꯨꯗ ꯅꯥꯟꯊꯕꯤꯔꯝꯃꯦ, ꯑꯅꯥꯕꯗꯨꯗ ꯅꯥꯟꯊꯕꯤꯔꯝꯃꯦ꯫ ꯑꯁꯨꯛ ꯌꯥꯝꯕ ꯃꯤꯑꯣꯏꯗꯨꯒꯤ ꯃꯅꯨꯡꯗꯒꯤ ꯃꯤꯑꯣꯏ ꯑꯃꯈꯛ ꯗꯨꯋꯥꯗꯨ ꯁꯣꯜꯂꯝꯃꯦ꯫ ꯑꯇꯣꯞꯄꯁꯤꯡꯗꯤ ꯅꯥꯟꯗꯤ ꯅꯥꯟꯊꯕꯤꯔꯝꯃꯤ, ꯃꯥꯒꯤ ꯊꯃꯣꯏꯗ ꯀꯔꯤ ꯂꯩꯕꯅꯣ ꯍꯥꯏꯕꯗꯤ ꯈꯪꯗ꯭ꯔꯦꯀꯣ, ꯑꯜꯂꯥꯍꯅ ꯑꯐꯕ ꯑꯣꯏꯍꯟꯕꯤꯁꯅꯨ꯫ ꯑꯩꯅ ꯍꯥꯏꯁꯦ ꯑꯅꯥꯕ, ꯗꯨꯋꯥ ꯐꯥꯗ꯭ꯔꯗꯤ ꯑꯅꯥꯕ ꯍꯪꯕ ꯆꯠꯂꯣꯏꯁꯦ ꯍꯥꯏꯕ ꯅꯠꯇꯕ꯫ ꯅꯤꯌꯝꯗꯨ, ꯑꯩꯈꯣꯏꯒꯤ ꯄꯨꯟꯁꯤꯗ ꯑꯩꯈꯣꯏ ꯈꯨꯗꯤꯡꯃꯛꯇ ꯗꯔꯀꯥꯔ ꯑꯣꯏꯕ, ꯑꯩꯈꯣꯏ ꯈꯨꯗꯤꯡꯃꯛꯇ ꯊꯣꯛꯀꯗꯕ ꯂꯩꯔꯕ ꯑꯗꯨꯒꯨꯝꯂꯕ ꯄꯣꯠꯂꯝ ꯑꯃꯅꯦꯕ ꯁꯤꯒꯤꯁꯦ꯫ ꯑꯅꯥꯕꯗꯨ ꯍꯪꯕꯁꯤ ꯆꯠꯄ ꯃꯇꯝꯗ ꯀꯔꯝꯕ ꯗꯨꯋꯥ ꯁꯣꯟꯒꯗꯕꯅꯣ ꯍꯥꯏꯕꯁꯦ ꯑꯩꯈꯣꯏ ꯑꯅꯥꯕꯗꯨ ꯍꯪꯕ ꯆꯠꯇ꯭ꯔꯤꯉꯩꯒꯤ ꯃꯥꯡꯑꯣꯏꯅꯅ ꯑꯩꯈꯣꯏ ꯑꯗꯨ ꯐꯥꯍꯧꯅꯉꯥꯏ ꯑꯩꯈꯣꯏ ꯍꯣꯠꯅꯒꯗꯕꯅꯦ꯫ ꯌꯥꯝꯅ ꯐꯥꯖꯤꯜꯂꯒ ꯊꯝꯒꯗꯕ ꯗꯨꯋꯥꯅꯦꯕ ꯁꯤꯒꯤ ꯗꯨꯋꯥꯁꯦ꯫ ꯑꯗꯨꯕꯨ ꯑꯩꯈꯣꯏ ꯅꯥꯟꯗꯤ ꯅꯥꯟꯊꯩ, ꯀꯔꯤ ꯁꯣꯜꯂꯤꯃꯣ, ꯀꯔꯤ ꯍꯥꯏꯔꯤꯃꯣꯗꯨꯗꯤ ꯑꯩꯈꯣꯏ ꯈꯪꯗꯕꯅꯤꯅ, ꯑꯜꯂꯥꯍꯅ ꯀꯣꯛꯄꯤꯕ ꯑꯣꯏꯔꯁꯅꯨ ꯍꯥꯏꯅ ꯑꯩꯈꯣꯏ ꯏꯁꯥꯒꯤ ꯂꯣꯟꯗ ꯍꯥꯏꯕꯁꯤꯁꯨ ꯗꯨꯋꯥꯅꯤ, ꯆꯨꯝꯃꯤ, ꯑꯗꯨꯁꯨ ꯐꯩꯌꯦꯕ꯫ ꯑꯗꯨꯕꯨ ꯍꯦꯟꯅ ꯕꯔꯀꯠ ꯂꯩꯕ, ꯍꯦꯟꯅ ꯀꯥꯟꯅ ꯐꯪꯒꯗꯧꯔꯤꯁꯤꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯆꯤꯝꯕꯥꯜ ꯃꯨꯕꯥꯔꯛꯇꯒꯤ ꯊꯣꯛꯄ ꯑꯗꯨꯒꯨꯝꯂꯕ ꯋꯥꯍꯩꯗꯨ, ꯑꯗꯨꯅꯦꯕ ꯍꯦꯟꯅ ꯀꯥꯟꯅꯕ ꯕꯔꯀꯠ ꯂꯩꯕ ꯋꯥꯍꯩ ꯑꯣꯏꯒꯗꯧꯔꯤꯁꯤꯗꯤ꯫ ꯑꯗꯨꯅꯕꯨ ꯑꯜꯂꯥꯍꯒꯤ ꯅꯕꯤꯅ ꯁꯣꯜꯂꯝꯕ ꯗꯨꯋꯥꯁꯤꯡꯗꯨ, ꯃꯁꯅꯨꯟ ꯑꯣꯏꯕ ꯗꯨꯋꯥꯁꯤꯡꯗꯨ ꯐꯥꯖꯤꯜꯂꯨ ꯑꯃꯁꯨꯡ ꯃꯗꯨ ꯁꯣꯜꯂꯨ, ꯁꯤꯖꯤꯟꯅꯧ ꯍꯥꯏꯔꯤꯕꯅꯤ꯫ ꯑꯗꯣ ꯑꯩꯈꯣꯏꯗꯗꯤ ꯁꯤꯒꯤꯁꯦ ꯐꯥꯅꯉꯥꯏꯒꯤꯗꯃꯛꯇ ꯍꯣꯠꯅꯒꯦ ꯍꯥꯏꯕꯒꯤ ꯋꯥꯈꯜ ꯑꯩꯈꯣꯏꯗ ꯂꯩꯇꯦ꯫ ꯍꯧꯖꯤꯛ ꯑꯃꯃꯝꯇ ꯍꯧꯒꯠꯂꯒ ꯑꯩꯈꯣꯏ ꯗꯨꯋꯥꯁꯦ ꯑꯃꯃꯝꯇ ꯍꯪꯉꯒ ꯁꯣꯜꯍꯟꯁꯦꯕ꯫ ꯃꯊꯪꯒꯤ ꯖꯨꯃꯥꯗꯒꯤꯗꯤ ꯃꯤꯑꯣꯏ ꯀꯌꯥ ꯑꯃꯗꯤ ꯕꯌꯥꯟ ꯅꯪꯅꯕ ꯂꯥꯛꯑꯔꯣꯏ꯫ ꯍꯪꯅꯕ ꯍꯥꯏꯅꯕ ꯊꯤꯗꯅ, ꯁꯤꯗꯤ ꯑꯩ ꯃꯨꯁꯜꯃꯥꯟ ꯑꯃ ꯑꯣꯏꯅ, ꯑꯩꯁꯦ ꯃꯄꯨꯡ ꯐꯥꯕ ꯃꯨꯁꯜꯃꯥꯟ ꯑꯃ ꯑꯣꯏꯒꯗꯧꯔꯤꯁꯤ ꯀꯔꯝ ꯀꯥꯟꯗꯅꯣ ꯍꯥꯏꯕꯗꯨ ꯏꯁꯥꯅ ꯈꯟꯊꯔꯒ, ꯑꯩꯈꯣꯏꯒꯤ ꯏꯁꯂꯥꯝꯗ ꯂꯩꯔꯤꯕ ꯃꯨꯁꯜꯃꯥꯟ ꯑꯃꯅꯤ ꯍꯥꯏꯅ ꯍꯥꯏꯕ ꯌꯥꯒꯗꯧꯔꯤꯁꯤ ꯀꯔꯝ ꯀꯥꯟꯗꯅꯣ, ꯀꯔꯤ ꯀꯔꯤ ꯇꯧꯔꯀꯥꯟꯗꯅꯣ ꯍꯥꯏꯕꯗꯨ ꯏꯁꯥꯅ ꯊꯤꯒꯠꯂꯒ, ꯑꯗꯨꯒꯤꯁꯤꯡꯗꯨ ꯇꯉꯥꯏ ꯐꯗꯅ ꯑꯩꯈꯣꯏ ꯈꯪꯖꯤꯟꯅꯉꯥꯏ ꯍꯣꯠꯅꯔꯒ, ꯐꯥꯅꯉꯥꯏ ꯍꯣꯠꯅꯔꯒ ꯃꯗꯨꯗꯤ ꯐꯥꯖꯤꯟꯒꯗꯕꯅꯤ꯫ ꯅꯨꯡꯇꯤꯒꯤ ꯑꯩ ꯌꯨꯝꯗ ꯆꯪꯉꯤ꯫ ꯌꯨꯝꯗ ꯆꯪꯕ ꯃꯇꯝꯁꯤꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯕ ꯋꯥꯐꯝꯅꯤ, ꯀꯅꯥꯒꯨꯝꯕꯅ ꯆꯥꯕ ꯃꯇꯝꯗ ꯑꯜꯂꯥꯍꯒꯤ ꯃꯃꯤꯡ ꯁꯣꯜꯍꯧꯗ꯭ꯔꯕ, ꯑꯗꯨ ꯑꯣꯏꯕ ꯇꯥꯔꯒꯗꯤ ꯃꯥꯒꯤ ꯆꯥꯅꯉꯥꯏꯗꯨ ꯁꯩꯇꯥꯟꯁꯨ ꯂꯣꯏꯅꯒꯅꯤꯅ꯫ ꯀꯅꯥꯒꯨꯝꯕꯅ ꯃꯥꯒꯤ ꯃꯌꯨꯝꯗ ꯆꯪꯕ ꯃꯇꯝꯗ ꯁꯂꯥꯝ ꯇꯧꯔꯒ ꯗꯨꯋꯥ ꯁꯣꯜꯂꯒ ꯀꯔꯤꯒꯨꯝꯕ ꯆꯪꯍꯧꯗꯕ ꯇꯥꯔꯕ, ꯑꯗꯨ ꯑꯣꯏꯕ ꯇꯥꯔꯒꯗꯤ ꯃꯥꯒꯤ ꯃꯌꯨꯝꯗ ꯁꯩꯇꯥꯟ ꯃꯥꯒ ꯂꯣꯏꯅꯔꯒ ꯂꯩꯒꯅꯤ ꯍꯥꯏꯅ꯫ ꯑꯗꯣ ꯅꯨꯡꯇꯤꯒꯤ ꯑꯩ ꯄꯥꯡꯊꯣꯛꯏꯕ ꯑꯃꯜꯁꯤꯡꯁꯤꯗ ꯑꯜꯂꯥꯍꯒꯤ ꯃꯃꯤꯡ ꯁꯣꯟꯕꯒꯤ ꯑꯃꯁꯨꯡ ꯗꯨꯋꯥꯗꯁꯨ ꯁꯣꯟꯗꯕ ꯇꯥꯔꯒꯗꯤ ꯑꯩ ꯁꯩꯇꯥꯟꯒ ꯂꯣꯏꯅꯔꯒ ꯂꯩꯔꯒ ꯑꯩꯒꯤ ꯆꯥꯅꯕꯗꯨꯗ ꯀꯔꯝꯕ ꯃꯑꯣꯡꯗ ꯕꯔꯀꯠ ꯂꯥꯛꯀꯅꯤ? ꯑꯩꯒꯤ ꯏꯃꯨꯡ ꯃꯅꯨꯡꯗꯨꯗ ꯑꯩ ꯁꯩꯇꯥꯟꯒ ꯂꯣꯏꯅꯔ ꯂꯩꯅꯔꯒ ꯑꯩꯒꯤ ꯅꯨꯄꯤ ꯑꯉꯥꯡ, ꯑꯩꯒꯤ ꯏꯆꯥ ꯏꯁꯨꯒ ꯑꯩ ꯀꯔꯝꯕ ꯃꯑꯣꯡꯗ ꯅꯨꯡꯁꯤꯅꯕ ꯉꯝꯒꯗꯧꯔꯤꯕꯅꯣ? ꯉꯁꯤ ꯑꯩꯈꯣꯏꯅ ꯎꯕ ꯐꯪꯉꯝꯒꯅꯤ, ꯑꯌꯥꯝꯕ ꯏꯃꯨꯡ ꯃꯅꯨꯡꯁꯤꯡ ꯅꯨꯡꯁꯤꯅꯗꯕꯤꯗ, ꯄꯥꯏꯈꯠ ꯁꯨꯀꯠꯅꯔꯒ ꯑꯌꯥꯝꯕ ꯂꯩꯅꯕ ꯎꯕ ꯐꯪꯉꯤ꯫ ꯃꯔꯤ ꯃꯇꯥ ꯂꯣꯏꯅꯃꯛ ꯈꯣꯡ ꯈꯥꯡ ꯆꯥꯏꯔꯛꯏ꯫ ꯁꯤ ꯄꯨꯝꯅꯃꯛꯁꯤ ꯀꯗꯥꯏꯗꯒꯤ ꯂꯥꯛꯄꯅꯣ ꯍꯥꯏꯕ ꯀꯥꯟꯗ, ꯉꯁꯥꯏꯒꯤ ꯅꯕꯨꯋꯤ ꯑꯣꯏꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯇꯥꯛꯄꯤ ꯇꯝꯕꯤꯔꯝꯕ ꯗꯨꯑꯥ ꯗꯔꯨꯗꯁꯤꯡ, ꯁꯣꯟꯒꯗꯕ, ꯍꯥꯏꯒꯗꯕ, ꯅꯩꯅꯒꯗꯕ ꯄꯨꯝꯅꯃꯛ ꯑꯗꯨ ꯑꯩꯈꯣꯏꯅ ꯉꯁꯤ ꯄꯥꯡꯊꯣꯔꯛꯄꯁꯦ ꯊꯥꯗꯣꯔꯛꯄꯗꯒꯤꯅꯤ꯫ ꯑꯃꯨꯛꯇꯪ ꯌꯦꯡꯕꯤꯌꯨ, ꯌꯨꯝꯗ ꯆꯪꯕ ꯈꯨꯗꯤꯡꯒꯤ ꯑꯩꯒꯤ ꯅꯨꯄꯤ ꯑꯉꯥꯡꯁꯤꯡꯗꯨꯗ ꯁꯂꯥꯝ ꯗꯨꯑꯥ ꯇꯧꯔꯒ ꯆꯪꯕꯤꯌꯨ꯫ ꯑꯩꯒꯤ ꯏꯃꯨꯡ ꯃꯅꯨꯡꯒꯤ ꯃꯤꯑꯣꯏꯁꯤꯡꯗꯨꯒ ꯑꯩꯒꯤꯒ ꯔꯤꯂꯦꯁꯟꯁꯤ, ꯃꯔꯤꯁꯤ ꯀꯌꯥꯝ ꯌꯥꯝꯅ ꯆꯦꯠꯁꯤꯜꯂꯛꯄꯅꯣ ꯍꯥꯏꯕꯗ ꯑꯃꯨꯛꯇꯪ ꯌꯦꯡꯕꯤꯌꯨ꯫ ꯀꯌꯥꯝ ꯌꯥꯝ ꯅꯨꯡꯁꯤꯅꯔꯛꯄꯅꯣ ꯍꯥꯏꯕꯗ ꯑꯃꯨꯛꯇꯪ ꯌꯦꯡꯕꯤꯌꯨ꯫ ꯑꯩꯅ ꯌꯨꯝꯗ ꯆꯪꯕ ꯈꯨꯗꯤꯡꯒꯤ ꯑꯩꯒꯤ ꯅꯨꯄꯤꯗꯨꯗ ꯁꯂꯥꯝ ꯇꯧꯔꯒ ꯆꯪꯕꯤꯌꯨ, ꯑꯩꯒꯤ ꯏꯆꯥ ꯏꯁꯨꯗꯨꯗ ꯁꯂꯥꯝ ꯇꯧꯔꯒ ꯆꯪꯕꯤꯌꯨꯕ꯫ ꯀꯌꯥꯝ ꯌꯥꯝꯅ ꯑꯩꯒꯤ ꯏꯃꯨꯡ ꯃꯅꯨꯡꯗ ꯁꯥꯟꯇꯤ ꯂꯥꯛꯄꯅꯣ ꯑꯃꯁꯨꯡ ꯀꯌꯥꯝ ꯌꯥꯝꯅ ꯔꯍꯃꯠ ꯕꯔꯀꯠ ꯂꯥꯛꯄꯅꯣ ꯍꯥꯏꯕꯗ ꯑꯃꯨꯛꯇꯪ ꯌꯦꯡꯕꯤꯌꯨ꯫ ꯑꯗꯨ ꯃꯦꯔꯥ ꯃꯣꯍꯇꯔꯝ, ꯑꯩꯈꯣꯏ ꯈꯟꯊꯕ ꯌꯥꯕ ꯋꯥꯐꯝꯅꯤ ꯃꯁꯤꯒꯤ ꯃꯇꯥꯡꯁꯤ꯫ ꯑꯩꯈꯣꯏꯗ ꯗꯨꯋꯥ ꯗꯔꯨꯗ ꯁꯣꯟꯕꯒꯤ, ꯐꯥꯕꯒꯤ, ꯁꯣꯟꯒꯦ ꯇꯝꯒꯦ ꯍꯥꯏꯕꯒꯤ ꯋꯥꯈꯜꯁꯦ ꯂꯩꯇꯦ꯫ ꯗꯨꯋꯥ ꯈꯨꯗꯤꯡꯃꯛ ꯃꯁꯖꯤꯗꯇ ꯆꯪꯕꯒꯤ ꯗꯨꯋꯥꯁꯨ ꯑꯩꯈꯣꯏ ꯆꯪꯁꯤꯜꯂꯛꯏꯁꯦ, ꯃꯁꯖꯤꯗ ꯆꯪꯕꯗ ꯀꯔꯤ ꯗꯨꯋꯥ ꯁꯣꯟꯒꯗꯕꯅꯣ ꯍꯥꯏꯕꯁꯤ ꯑꯩꯈꯣꯏ ꯈꯪꯒꯗꯕꯅꯤ꯫ ꯃꯁꯖꯤꯗꯇ ꯆꯪꯕꯒꯤ ꯗꯨꯋꯥ ꯁꯣꯜꯂꯒ ꯆꯪꯒꯗꯕꯅꯤ, ꯃꯁꯖꯤꯗꯇ ꯊꯣꯛꯄ ꯃꯇꯝꯗ ꯃꯁꯖꯤꯗꯇꯒꯤ ꯊꯣꯛꯄꯒꯤ ꯗꯨꯋꯥ ꯁꯣꯜꯂꯒ ꯆꯠꯀꯗꯕꯅꯤ꯫ ꯁꯤ ꯐꯥꯗꯕ ꯇꯥꯔꯒꯗꯤ ꯐꯥꯅꯉꯥꯏ ꯍꯣꯠꯅꯒꯗꯕꯅꯤ꯫ ꯑꯩ ꯍꯧꯖꯤꯛ ꯏꯀꯥꯏꯅ ꯂꯩꯊꯣꯛꯄ ꯌꯥꯕ ꯅꯠꯇꯦ꯫ ꯍꯌꯦꯡ ꯑꯜꯂꯥꯍꯒꯤ ꯃꯅꯥꯛꯇ ꯑꯩ ꯏꯀꯥꯏꯕꯒꯤ ꯇꯝꯃꯛꯇ꯭ꯔꯤꯃꯦꯅ ꯍꯥꯏꯕ ꯌꯥꯒꯗ꯭ꯔꯥ? ꯃꯁꯖꯤꯗꯇ ꯐꯝꯃꯒ ꯑꯍꯥꯟꯕ, ꯃꯁꯖꯤꯗꯇ ꯂꯥꯛꯑꯒ ꯑꯍꯥꯟꯕ ꯗꯨꯋꯥ ꯁꯣꯟꯗꯕꯤꯗ ꯆꯪꯉꯛꯑꯒ ꯅꯠꯇ꯭ꯔ ꯗꯨꯋꯥꯗꯨ ꯐꯥꯗꯕꯤꯗ ꯑꯍꯥꯟꯕ ꯁꯞꯇ ꯍꯦꯛꯇ ꯐꯝꯃꯒ ꯑꯩ ꯁꯋꯥꯕ ꯃꯄꯨꯡ ꯐꯥꯅ, ꯑꯩꯗꯤ ꯁꯋꯥꯕꯇꯨ ꯃꯄꯨꯡ ꯐꯥꯅ ꯐꯪꯒꯅꯤ, ꯅꯠꯇ꯭ꯔꯒꯅ ꯑꯩꯅ ꯈ꯭ꯋꯥꯏꯗꯒꯤ ꯍꯦꯟꯅ ꯐꯕ ꯃꯤ ꯑꯃ ꯑꯣꯏꯔꯦ ꯍꯦꯛꯇ ꯍꯥꯏꯕ ꯌꯥꯕ ꯅꯠꯇꯦ꯫ ꯃꯁꯖꯤꯗꯇ ꯆꯪꯉꯛꯄꯗꯨ ꯐꯩ, ꯃꯁꯖꯤꯗꯇ ꯆꯪꯉꯛꯑ ꯃꯇꯨꯡꯗ ꯇꯧꯒꯗꯕ ꯑꯃꯜꯁꯤꯡꯗꯨꯗꯤ ꯈꯪꯒꯗꯕꯅꯤ꯫ ꯑꯗꯨ ꯇꯝꯒꯗꯕꯅꯤ ꯈꯪꯗꯕ ꯇꯥꯔꯒꯗꯤ ꯃꯑꯣꯡ ꯈꯛ ꯂꯧꯕꯅ, ꯃꯃꯤꯡ ꯈꯛ ꯃꯨꯁꯜꯃꯥꯟꯒꯤ ꯂꯦꯕꯦꯜ ꯊꯦꯠꯂꯒ, ꯃꯅꯨꯡꯗꯅ ꯀꯔꯤꯝꯇ ꯌꯥꯎꯗ꯭ꯔꯒ, ꯑꯩ ꯃꯄꯨꯡ ꯐꯥꯕ ꯃꯨꯁꯜꯃꯥꯟ ꯑꯣꯏꯔꯦ ꯍꯥꯏꯕꯗꯨꯗꯤ ꯍꯥꯏꯕ ꯁꯨꯛꯌꯥ ꯌꯥꯔꯣꯏ, ꯃꯦꯔꯥ ꯃꯣꯍꯇꯔꯝ꯫ ꯑꯗꯨꯅ ꯑꯩꯈꯣꯏ ꯄꯨꯝꯅꯃꯛ ꯋꯥꯈꯜ ꯇꯥꯃꯤꯟꯅꯁꯤ꯫ ꯏꯀꯥꯏꯒꯗꯕ ꯅꯠꯇꯦ, ꯈꯪꯗ꯭ꯔꯗꯤ ꯈꯪꯗ꯭ꯔꯦ, ꯈꯪꯗꯕ ꯄꯣꯠꯇꯨ ꯇꯝꯃꯀꯥꯟꯗ, ꯁꯣꯜꯂꯀꯥꯟꯗ, ꯄꯥꯔꯀꯥꯟꯗ ꯍꯩꯔꯛꯀꯗꯕꯅꯤ, ꯑꯗꯨꯀꯥꯟꯗ ꯈꯪꯉꯛꯀꯗꯕꯅꯤ꯫ ꯈꯪꯗ꯭ꯔꯦꯅ ꯑꯗꯨꯝ ꯇꯨꯃꯤꯟ ꯂꯩꯊꯣꯛꯑꯒ, ꯏꯀꯥꯏꯅ ꯂꯩꯊꯣꯛꯑꯒ, ꯑꯗꯨꯗ ꯑꯩ ꯍꯩꯔꯛꯀꯗꯕ ꯅꯠꯇꯦ꯫ ꯑꯗꯨꯅ ꯏꯁꯥ ꯏꯁꯥꯅ ꯊꯥꯖꯕ, ꯏꯁꯥ ꯏꯁꯥꯒ ꯇꯥꯟꯅꯕ ꯌꯥꯕ ꯑꯥꯂꯤꯝ ꯎꯂꯃꯥ ꯑꯃꯃꯝ ꯊꯝꯃꯒ ꯑꯩꯈꯣꯏꯁꯦ, ꯑꯩꯈꯣꯏꯅ ꯈꯪꯗ꯭ꯔꯤꯕ ꯍꯩꯇ꯭ꯔꯤꯕ ꯄꯨꯝꯅꯃꯛꯁꯤ ꯇꯝꯍꯧꯅꯉꯥꯏꯒꯤ ꯑꯩꯈꯣꯏ ꯋꯥꯈꯜ ꯇꯥꯃꯤꯟꯅꯁꯤ꯫ ꯃꯁꯤꯒꯤ ꯑꯜꯂꯥꯍ ꯇꯕꯥꯔꯛ ꯇꯥꯂꯥ ꯑꯩꯈꯣꯏ ꯈꯨꯗꯤꯡꯃꯛꯇꯁꯨ ꯒ꯭ꯌꯥꯟ ꯇꯥꯍꯟꯕꯤꯕ ꯑꯣꯏꯁꯅꯨ ꯑꯃꯁꯨꯡ ꯇꯧꯐꯤꯛꯁꯨ ꯄꯤꯅꯕꯤꯕ ꯑꯣꯏꯁꯅꯨ꯫ ꯈꯪꯗꯕ ꯈꯨꯗꯤꯡꯃꯛꯁꯤ ꯇꯝꯅꯤꯡꯕꯒꯤ ꯑꯄꯥꯝꯕꯁꯤ ꯑꯩꯈꯣꯏꯒꯤ ꯊꯃꯣꯏꯗ ꯑꯜꯂꯥꯍ ꯇꯕꯥꯔꯛ ꯇꯥꯂꯥꯅ ꯍꯥꯞꯆꯤꯟꯕꯤꯕ ꯑꯣꯏꯁꯅꯨ꯫ وآخر دعوانا الحمد لله رب العالمين. صلي على نبينا، صلي على محمد.